ꯈꯔ ꯇꯨꯝꯃꯒꯦ ꯃꯌꯥꯝ ꯅꯨꯡꯊꯤꯟꯒꯤꯗꯤꯀꯣ, ꯅꯨꯡꯊꯤꯟꯅꯤꯅꯅꯦ꯫ ꯈꯨꯂꯥꯡꯉꯤꯁꯦ ꯗ꯭ꯔꯦꯁꯁꯦ ꯄꯨꯊꯣꯛꯄꯤꯔꯦ, ꯆꯦꯟꯖ ꯇꯧꯕꯤꯒꯦ ꯍꯥꯏꯅ꯫ ꯃꯥꯏ ꯗ꯭ꯔꯦꯁꯇꯣ ꯂꯣꯏ ꯍꯨꯃꯥꯡꯅ ꯆꯣꯠꯊꯣꯛꯈ꯭ꯔꯦ꯫ ꯇꯩꯊꯣꯛꯄꯤꯒꯦ ꯍꯥꯏꯅ ꯐꯤ ꯃꯇꯦꯛꯁꯦ ꯄꯨꯊꯣꯛꯄꯤꯔꯦ꯫ ꯃꯄꯥꯅ ꯃꯈꯣꯡ ꯃꯈꯨꯠ ꯍꯥꯝꯕꯤꯔꯤ꯫ ꯁꯤꯟꯗꯣꯛꯄꯤꯔꯒꯦ, ꯃꯃꯥꯡꯒꯤꯗꯣ ꯄꯨꯡꯆꯣꯠ ꯆꯣꯠꯈ꯭ꯔꯦ꯫ ꯐꯛꯁꯤꯒ ꯇꯨꯝꯃꯅꯤ ꯅꯨꯡꯊꯤꯟꯅꯤꯅ꯫ ꯑꯩ ꯃꯌꯥꯝ ꯍꯣꯡꯗꯣꯛꯄꯤꯔꯦ꯫ ꯑꯗꯩ ꯃꯃꯥꯡꯗꯁꯨ ꯕ꯭ꯂꯦꯛꯅꯦꯕ ꯂꯤꯠꯂꯝꯃꯤꯗꯣ, ꯑꯗꯨꯅ ꯗꯤꯖꯥꯏꯟ ꯑꯃꯅꯤ꯫ ꯃꯣꯕꯥꯏꯜ ꯌꯦꯡꯗꯣꯏ ꯇꯧꯔꯤ ꯉꯥꯏꯍꯥꯛ꯫ ꯈꯦꯜꯂꯤꯌꯥ? ꯃꯌꯥꯝ, ꯉꯁꯤꯗꯤ ꯆꯤꯛꯀꯟ ꯕꯤꯔꯌꯥꯅꯤ ꯑꯣꯏꯅ ꯆꯥꯔꯦ꯫ ꯁꯤ ꯂꯩꯔꯦ ꯆꯤꯛꯀꯟ꯫ ꯏꯆꯥꯅꯨꯄꯤ ꯁ꯭ꯀꯨꯜ ꯆꯠꯈꯤ, ꯈꯔ ꯊꯝꯕꯤꯈꯔꯦ꯫ ꯁꯤ ꯂꯩꯔꯦ ꯃꯄꯥꯒꯤ ꯀꯤꯂꯣ ꯑꯃ ꯂꯩꯔꯦ꯫ ꯁꯤ ꯂꯩꯔꯦ ꯆꯠꯅꯤ ꯀꯩꯀꯥ ꯊꯨꯒꯥꯏꯗ꯭ꯔꯤ, ꯊꯨꯒꯥꯏꯔꯅꯤ꯫ ꯃꯣꯔꯣꯛ, ꯁꯤꯗ ꯇꯤꯜꯍꯧ ꯉꯧꯕꯅꯤ, ꯈꯔ ꯂꯧꯈꯔꯦ ꯑꯩꯅ꯫ ꯆꯥꯔꯒꯦ꯫ ꯁꯤ ꯂꯩꯔꯦ ꯏꯁꯤꯡ꯫ ꯐꯥꯕꯩꯁꯨ ꯈꯔ ꯄꯨꯊꯣꯛꯑꯦꯕ꯫ ꯄꯣꯠ ꯆꯩ ꯂꯩꯔꯦ ꯃꯌꯥꯝ꯫ ꯑꯆꯥꯔ ꯗꯕꯥ ꯑꯅꯤ ꯂꯩꯔꯦ ꯑꯃꯨꯛꯀ꯫ ꯑꯗꯨꯒ ꯑꯩꯒꯤꯗꯤ ꯊꯥꯎꯒ ꯕꯤꯁꯀꯨꯠꯁꯦ ꯂꯩ ꯂꯩꯅ ꯑꯃꯨꯛꯀ ꯂꯩꯁꯜꯂꯛꯑꯦ ꯃꯄꯥꯅ꯫ ꯀꯣꯜꯒꯦꯠ, ꯑꯗꯨꯗꯒꯤꯗꯤ ꯍꯋꯥꯏ, ꯃꯨꯛ, ꯑꯆꯥꯔ ꯑꯃ ꯂꯩꯔꯦ, ꯑꯃ ꯄꯨꯔꯤ꯫ ꯃꯌꯥꯝ, ꯑꯩꯈꯣꯏꯅꯅꯦ ꯄꯣꯠꯇꯣ ꯍꯥꯏꯈ꯭ꯔꯒꯅꯦ ꯃꯣꯏ ꯗꯨꯀꯥꯟ ꯃꯤꯗ ꯊꯤꯜꯍꯜꯂꯛꯏꯕꯀꯣ꯫ ꯆꯦꯡ ꯕꯦꯒ ꯑꯃꯒ ꯄꯣꯠ ꯆꯩꯁꯤꯒ ꯂꯩꯔꯦ꯫ ꯄꯣꯠ ꯆꯩꯁꯤꯅ ꯃꯄꯥꯅ ꯄꯨꯔꯛꯑꯦ꯫ ꯁꯤ ꯂꯩꯔꯦ ꯃꯌꯥꯝ꯫ ꯃꯌꯥꯝ, ꯁꯪꯒꯣꯝ ꯊꯥꯡꯒꯠꯂꯤ꯫ ꯆꯅꯥꯁꯨ ꯈꯔ ꯇꯤꯡꯉꯦ ꯉꯧꯒꯦ ꯍꯥꯏꯅꯅꯦ꯫ ꯆꯅꯥꯁꯤꯇ ꯉꯧꯔꯒ ꯆꯥꯔꯒꯦ꯫ ꯑꯗꯨꯒ ꯑꯩ ꯉꯔꯥꯡꯒꯤ ꯉꯥ ꯉꯧꯕꯗꯣ ꯁꯦ ꯂꯩꯔꯦ꯫ ꯁꯦ ꯊꯣꯡꯉꯅꯤ ꯃꯌꯥꯝ꯫ ꯑꯉꯥꯡ ꯂꯥꯏꯔꯤꯛ ꯉꯥꯏꯍꯥꯛ ꯇꯥꯛꯎꯒꯦ꯫ ꯃꯌꯥꯝ, ꯑꯩ ꯌꯦꯔꯨꯝ ꯑꯃ ꯍꯥꯞꯆꯤꯟꯕꯤꯔꯦ ꯆꯥꯛꯇ꯫ ꯆꯅꯥꯁꯦ ꯂꯩꯔ ꯉꯧꯅꯕꯒꯤ ꯆꯥꯝꯊꯣꯛ ꯊꯥꯡꯒꯠꯈ꯭ꯔꯒꯦ꯫ ꯁꯤꯒ ꯀꯥꯔꯣꯠ ꯑꯈꯥꯕꯤ ꯇꯤꯡꯁꯤꯜꯂ ꯊꯝꯒꯦ꯫ ꯑꯈꯥꯕꯤꯁꯦ ꯌꯦꯡꯉꯨ ꯃꯌꯥꯝ꯫ ꯑꯁ, ꯐꯠꯇꯔꯦꯅꯦ꯫ ꯃꯌꯥꯝꯁꯤꯒ ꯂꯩꯔꯦ ꯆꯅꯥꯗꯣ ꯉꯧꯅꯕꯒꯤꯀꯣ꯫ ꯉꯁꯤ ꯇꯤꯜꯍꯧ ꯂꯩꯔꯦ, ꯉꯧꯔꯒꯦ꯫ ꯂꯩꯔꯦ ꯉꯥ ꯊꯣꯡꯅꯕꯒꯤ꯫ ꯑꯌꯨꯛꯀꯤꯁꯨ ꯇꯦꯡꯀꯣꯠ ꯑꯃ ꯊꯝꯃ ꯆꯥ ꯊꯛꯑꯅꯤ꯫ ꯑꯗꯣ ꯁꯤꯒ ꯂꯩꯔꯦ ꯆꯅꯥ ꯉꯧꯕꯗꯣ꯫ ꯃꯌꯥꯝ ꯃꯨꯟꯗꯣꯔꯦ꯫ ꯃꯌꯥꯝꯁꯤꯒ ꯂꯩꯔꯦ꯫ ꯍꯥꯏꯗꯤ ꯉꯥ ꯊꯣꯡꯅꯕꯒꯤ ꯍꯤꯟꯖꯥꯡꯀꯣ, ꯑꯥꯂꯨꯒ ꯇꯣꯃꯦꯇꯣꯒꯀꯣ, ꯑꯗꯣ ꯈꯥꯡ ꯊꯥꯡꯍꯜꯂꯦ ꯃꯌꯥꯝꯀꯣ꯫ ꯌꯦꯔꯨꯝꯁꯦ ꯉꯔꯥꯡꯒꯤ ꯍꯥꯞꯆꯤꯟꯗ꯭ꯔꯤ ꯃꯌꯥꯝ꯫ ꯁꯤꯒ ꯂꯩꯔꯦ꯫ ꯆꯅꯥ ꯉꯧꯕꯗꯣ ꯂꯣꯏꯔꯦ, ꯈꯨꯝꯖꯤꯜꯂ ꯊꯝꯃꯦ꯫ ꯊꯥꯎ ꯂꯣꯏꯈ꯭ꯔꯦ ꯃꯌꯥꯝ, ꯆꯞ ꯆꯥꯅ꯫ ꯑꯗꯣ ꯑꯃ ꯀꯥꯏꯔꯦ꯫ ꯂꯩꯔꯦ ꯃꯌꯥꯝ꯫ ꯉꯥꯗꯣ ꯂꯣꯏꯅ ꯁꯥꯍꯜꯂꯒꯦ, ꯄꯣꯂꯥꯡ ꯊꯥꯅꯤꯅꯀꯣ꯫ ꯑꯗꯨꯒ ꯑꯩꯁꯦ ꯊꯣꯡꯉꯒ ꯑꯃꯨꯛ ꯌꯦꯡꯍꯜꯂꯛꯀꯦ ꯃꯌꯥꯝ꯫ ꯂꯩꯔꯦ, ꯁꯥꯍꯜꯂꯒꯅꯦ ꯁꯤꯗ ꯂꯩꯔꯦ꯫ ꯁꯥꯍꯟꯗ꯭ꯔꯗꯤꯅꯦ꯫ ꯁꯤꯗ ꯂꯩꯔꯦ, ꯁꯥꯍꯟꯕ ꯂꯣꯏꯔꯦ ꯉꯥꯗꯣꯀꯣ꯫ ꯑꯗꯣ ꯁꯤꯒ ꯃꯀꯣꯛ ꯃꯔꯨꯗꯣ ꯁꯥꯍꯜꯂꯤ, ꯉꯧꯁꯜꯂ ꯊꯣꯡꯖꯤꯜꯂꯅꯤ꯫ ꯃꯌꯥꯝ ꯇꯤꯜꯍꯧ ꯉꯧꯔꯦ ꯑꯗꯣ꯫ ꯉꯧꯈꯤꯅꯤ ꯉꯥꯛꯇꯪꯒ꯫ ꯉꯥ ꯃꯀꯣꯛ ꯑꯃ ꯍꯥꯞꯆꯜꯂ ꯉꯧꯁꯜꯂꯒꯦ꯫ ꯁꯤ ꯂꯩꯔꯦ꯫ ꯍꯥꯞꯆꯜꯂꯒꯦ ꯃꯌꯥꯝ꯫ ꯃꯌꯥꯝꯁꯦ ꯂꯩꯔꯦ, ꯃꯁꯂꯥ ꯃꯍꯤ ꯍꯥꯞꯄꯦꯕꯀꯣ꯫ ꯁꯤꯁꯦ ꯁꯧꯍꯜꯂꯒꯦ꯫ ꯍꯣꯔꯦꯟ ꯃꯍꯤ ꯍꯥꯞꯆꯜꯂꯒꯦ, ꯈꯨꯝꯖꯤꯜꯂ ꯊꯝꯃꯒꯦ ꯃꯌꯥꯝꯀꯣ꯫ ꯌꯦꯔꯨꯝꯗꯨ ꯕꯣꯏꯜ ꯇꯧꯕꯤꯔꯕꯅꯦ꯫ ꯄꯥꯛꯅꯝꯅ ꯇꯣꯠꯂꯒ ꯌꯦꯔꯨꯝ ꯕꯣꯏꯜꯅꯦ, ꯉꯥ ꯕꯖꯥꯅꯦ ꯆꯥꯖꯔꯅꯤ꯫ ꯉꯥ ꯊꯣꯡꯕꯅꯦ꯫ ꯁꯤ ꯂꯩꯔꯦ ꯃꯌꯥꯝ, ꯈꯔ ꯅꯝꯅ ꯃꯌꯥꯝ ꯃꯍꯤ ꯍꯥꯞꯄꯦ ꯇꯨ꯫ ꯈꯨꯝꯖꯤꯜꯂꯒ ꯊꯝꯃꯒꯦ꯫ ꯁꯧꯔꯒ ꯍꯣꯔꯦꯟ ꯂꯣꯏꯔꯒ ꯑꯃꯨꯛ ꯌꯦꯡꯍꯟꯖꯔꯒꯦ ꯃꯌꯥꯝ꯫ ꯏꯟꯖꯥꯡ ꯁꯧꯒꯠꯂꯦ ꯇꯨ꯫ ꯁꯤꯒ ꯂꯩꯔꯦ꯫ ꯉꯥꯗꯣ ꯍꯥꯞꯆꯜꯂꯦꯕꯀꯣ꯫ ꯏꯟꯖꯥꯡ ꯁꯧꯒꯠꯂꯦ꯫ ꯑꯗꯨꯒꯁꯨ ꯑꯇꯣꯞꯄ ꯑꯃ ꯍꯥꯞꯆꯜꯂꯤꯅꯤ ꯃꯌꯥꯝ꯫ ꯑꯣꯜꯂꯒꯦ꯫ ꯁꯧꯔꯁꯅꯨ ꯃꯌꯥꯝ, ꯈꯨꯝꯖꯤꯟꯒꯦꯀꯣ꯫ ꯃꯌꯥꯝ ꯁꯤꯒ ꯂꯩꯔꯦ ꯏꯟꯖꯥꯡꯁꯦ꯫ ꯍꯥꯎꯗꯧ ꯃꯥꯟꯕ꯭ꯔꯥ ꯌꯦꯡꯉꯨ ꯃꯌꯥꯝ꯫ ꯇꯦꯡꯀꯣꯠ ꯑꯃ ꯊꯝꯒꯦ ꯇꯧꯏꯕꯀꯣ, ꯆꯥ ꯊꯛꯀꯦ ꯑꯌꯨꯛꯇ꯫ ꯆꯔꯥ ꯋꯥꯟꯕ ꯌꯥꯏ, ꯅꯨꯄꯤꯁꯤꯁꯨ ꯁ꯭ꯀꯨꯜ ꯆꯠꯂꯝꯗꯥꯏꯗ ꯅꯥꯏꯔꯛꯇꯗꯤꯅꯦ꯫ ꯆꯥꯕꯁꯨ ꯌꯥꯏ꯫ ꯏꯟꯖꯥꯡꯁꯦ ꯌꯦꯡꯉꯨ ꯃꯌꯥꯝ, ꯍꯥꯎꯗꯧ ꯃꯥꯟꯕ꯭ꯔꯥ? ꯑꯗꯩ ꯁꯤꯒ ꯂꯩꯔꯦ ꯏꯟꯖꯥꯡꯗꯒꯤꯅꯦ꯫ ꯑꯥꯂꯨꯁꯦ ꯑꯍꯨꯝꯒ ꯂꯧꯈꯠꯂꯦꯕꯅꯦ, ꯀꯥꯔꯣꯟ ꯑꯈꯥꯕꯤꯁꯦ ꯃꯦꯠꯂꯒꯦ꯫ ꯑꯃꯦꯠꯄꯤ꯫ ꯁꯤꯒ ꯂꯩꯔꯦ ꯃꯌꯥꯝ, ꯑꯆꯥꯔ ꯄꯨꯊꯣꯔꯛꯑꯦ꯫ ꯑꯗꯒꯤꯗꯤ ꯁꯤꯒ ꯂꯩꯔꯦ ꯆꯅꯥ ꯉꯧꯕꯗꯣ ꯃꯌꯥꯝ ꯆꯥꯔꯅꯤ꯫ ꯑꯗꯨꯗꯒꯤꯗꯤ ꯁꯤꯒ ꯂꯩꯔꯦ ꯅꯨꯄꯤꯁꯤꯒꯤ ꯌꯦꯔꯨꯝ ꯕꯣꯏꯜ ꯆꯥꯛꯇ ꯍꯥꯞꯄꯦꯕꯀꯣ꯫ ꯑꯗꯣ ꯁꯤꯁꯦ ꯈꯣꯛꯄꯤꯔꯒꯦ, ꯄꯤꯖꯔꯒꯦ ꯃꯌꯥꯝ꯫ ꯑꯗꯩꯗꯤ ꯆꯥꯔꯒꯦꯀꯣ꯫ ꯆꯥꯕ ꯂꯣꯏꯔꯒ ꯑꯃꯨꯛ ꯊꯦꯡꯅꯔꯁꯤ ꯃꯌꯥꯝ꯫ मम्मा की चैनल सब्सक्राइब करो, शेयर करो, लाइक करो, सब्सक्राइब। ꯑꯩꯈꯣꯏ ꯉꯥ ꯏꯪꯍꯟꯈꯤꯗꯣꯏꯅꯤ, ꯏꯃꯥ ꯏꯆꯥ ꯃꯄꯥꯗꯤ ꯐꯃꯨꯡꯗ ꯇꯨꯝꯈ꯭ꯔꯦ꯫ ꯃꯌꯥꯝꯁꯦ ꯃꯄꯥꯅꯅꯦ ꯂꯩꯔꯛꯏꯕꯀꯣ, ꯑꯁꯥꯕꯁꯤꯒ ꯊꯕꯛ ꯑꯃ ꯆꯠꯂꯨꯏꯕꯀꯣ, ꯅꯖꯒꯔꯗ ꯂꯩꯔꯛꯏꯕ ꯃꯥꯅ ꯑꯏꯪꯕꯁꯦ ꯊꯛꯅꯕ꯫ ꯅꯨꯄꯤꯗꯨꯒꯤꯁꯨ ꯈꯔ ꯊꯝꯕꯤꯔꯅꯤ꯫ ꯁꯦ ꯊꯛꯑꯒꯦ ꯃꯌꯥꯝ꯫ ꯁꯦꯝꯁꯨ ꯂꯩꯔꯦ꯫ ꯁ꯭ꯀꯨꯜ ꯆꯠꯈꯤꯑꯕ ꯅꯨꯄꯤꯗꯣꯀꯣ, ꯊꯝꯕꯤꯔꯒꯦ ꯈꯔ ꯃꯌꯥꯝ꯫ ꯃꯌꯥꯝ ꯁꯦ ꯂꯩꯔꯦ, ꯁꯦ ꯍꯩꯔꯦ꯫ ꯃꯥꯏ ꯕꯣꯇꯜꯗꯣ ꯊꯝꯕꯤꯈꯔꯦ꯫ ꯁꯦ ꯑꯃ ꯍꯩꯔꯦ꯫ ꯂꯩꯔꯦ ꯃꯌꯥꯝ꯫ ꯍꯥꯎꯗꯧ ꯃꯥꯜꯂꯕ ꯌꯦꯡꯉꯨ ꯃꯌꯥꯝ, ꯅꯨꯡꯁꯥ ꯁꯥꯕꯁꯤꯗ ꯆꯥꯈꯤꯒꯦ ꯑꯝꯇ ꯐꯝꯃꯒ꯫ ꯑꯩ ꯀꯣꯜ ꯂꯤꯛ ꯐꯦꯡꯕꯗ ꯍꯨꯃꯥꯡ ꯉꯥꯛꯇ ꯑꯣꯜꯂꯛꯇ꯭ꯔꯕꯅꯤ ꯃꯌꯥꯝ ꯁꯛꯀ꯫ ꯃꯌꯥꯝ, ꯉꯔꯥꯡꯒꯤꯗꯣ ꯉꯥ ꯃꯇꯨꯝ ꯃꯔꯤꯈꯛ ꯂꯩꯌꯦꯕꯀꯣ, ꯃꯀꯣꯛꯀ꯫ ꯁꯦ ꯊꯣꯡꯖꯤꯜꯂꯒꯦ ꯃꯌꯥꯝ꯫ ꯇꯤꯜꯍꯧ ꯉꯧꯔꯤꯁꯤꯒ ꯈꯥꯃꯦꯟ ꯍꯥꯞꯄꯦ ꯉꯁꯤꯅ ꯑꯃꯨꯛꯀꯣ꯫ ꯈꯥꯃꯦꯟ, ꯑꯥꯂꯨ, ꯇꯣꯃꯦꯇꯣ ꯇꯧꯔꯒ ꯊꯣꯡꯖꯤꯜꯂꯒꯦ ꯃꯌꯥꯝ꯫ ꯃꯌꯥꯝ, ꯉꯔꯥꯡꯒꯤꯗꯣꯀꯣ, ꯍꯥꯏꯗꯤ ꯉꯥ ꯃꯇꯨꯝ ꯃꯔꯤꯈꯛ ꯂꯩꯌꯦꯕꯀꯣ, ꯃꯀꯣꯛ ꯃꯔꯨꯒ, ꯑꯗꯨ ꯊꯣꯡꯖꯤꯜꯂꯒꯦ ꯃꯌꯥꯝ꯫ ꯑꯗꯨꯝ ꯍꯥꯎꯅꯤꯅꯀꯣ꯫ ꯑꯗꯨꯅꯤ ꯃꯌꯥꯝ꯫ ꯇꯤꯜꯍꯧ ꯉꯧꯔꯤꯁꯤꯒ꯫ ꯁꯦ ꯃꯨꯜꯂꯦ, ꯃꯨꯜꯂꯛꯄꯗꯣ ꯀꯩꯅꯣ ꯍꯥꯞꯄꯅꯤ꯫ ꯉꯥ ꯃꯀꯣꯛꯁꯦ ꯍꯥꯞꯆꯤꯜꯂ ꯉꯧꯁꯜꯂꯒꯦ ꯃꯌꯥꯝ, ꯑꯗꯨꯝ ꯌꯦꯡꯍꯟꯖꯔꯛꯀꯦꯀꯣ꯫ ꯃꯌꯥꯝ, ꯁꯤꯗ ꯂꯩꯔꯦ꯫ ꯊꯨꯝ ꯍꯥꯞꯆꯤꯜꯂꯅꯤ, ꯃꯌꯥꯝ, ꯁꯤꯗ ꯂꯩꯔꯦ꯫ ꯊꯨꯝ ꯍꯥꯞꯆꯤꯜꯂꯅꯤ꯫ ꯊꯨꯝ ꯍꯥꯞꯄꯒ ꯑꯣꯠꯂꯒ ꯎꯝꯖꯤꯜꯂ ꯊꯝꯃꯒꯦ꯫ ꯌꯥꯔꯦ ꯃꯌꯥꯝ꯫ ꯌꯥꯔꯦ ꯃꯌꯥꯝ꯫ ꯂꯨꯄꯥ 240ꯒꯤ ꯉꯥꯅꯦꯕꯀꯣ꯫ ꯆꯔꯥ ꯑꯅꯤꯈꯛꯄꯨ ꯋꯥꯅ ꯆꯥꯏ, ꯃꯇꯨꯝ ꯃꯔꯤ ꯈꯛꯇꯪ ꯉꯥꯏꯔꯦ ꯉꯁꯤ ꯊꯣꯡꯒꯗꯕ꯫ ꯑꯗꯨꯗꯤ ꯖꯣꯟ ꯌꯥꯝꯕ ꯏꯃꯨꯡꯗꯤ ꯀꯃꯥꯏꯅ ꯇꯧꯔꯝꯒꯅꯤ ꯃꯌꯥꯝ ꯀꯣ? ꯑꯩꯈꯣꯏ ꯑꯍꯨꯝꯈꯛ ꯂꯩꯌꯦꯕ, ꯃꯆꯥꯁꯨ ꯉꯥ ꯃꯇꯨꯝ ꯑꯃꯗꯩ ꯍꯦꯟꯅ ꯆꯥ ꯉꯝꯄꯣꯠꯇꯦꯕꯀꯣ꯫ ꯑꯗꯣ ꯆꯔꯥ ꯑꯅꯤꯈꯛ ꯋꯥꯅ ꯊꯣꯛꯏ ꯃꯌꯥꯝ, ꯂꯨꯄꯥ 240ꯒꯤ ꯉꯥꯁꯤꯅ꯫ ꯑꯗꯩꯗꯤ ꯖꯣꯟ ꯌꯥꯝꯕ ꯏꯃꯨꯡꯗꯤ ꯑꯃꯨꯛꯇꯒ ꯊꯣꯡꯖꯤꯟꯒꯅꯤꯀꯣ ꯃꯌꯥꯝ꯫ ꯀꯤꯂꯣ 1 ꯍꯦꯜꯂꯤꯅꯤ, ꯀꯤꯂꯣꯗ 200 ꯄꯤꯅꯦꯕ꯫ ꯑꯗꯨꯅꯤ ꯃꯌꯥꯝ꯫ ꯑꯗꯣ ꯑꯗꯨꯝ ꯌꯦꯡꯍꯟꯖꯔꯛꯀꯦ ꯏꯟꯖꯥꯡꯁꯦ꯫ ꯏꯆꯥꯅꯨꯄꯤ ꯂꯥꯏꯔꯤꯛ ꯇꯧꯍꯜꯂꯤ, ꯃꯥ ꯇꯥꯛ ꯇꯥꯛꯅ ꯊꯣꯡꯉꯤꯅꯦ ꯑꯩꯁꯦ꯫ ꯃꯌꯥꯝ ꯇꯨ ꯃꯍꯤ ꯊꯣꯛꯂꯛꯑꯦꯕꯅꯦꯀꯣ, ꯍꯥꯏꯗꯤ ꯊꯥꯎ ꯃꯍꯤꯁꯦ ꯀꯪꯍꯟꯈꯤꯒꯦ꯫ ꯑꯩ ꯈꯥꯃꯦꯟ ꯍꯥꯞꯄꯅꯤ, ꯆꯣꯠꯊꯔꯛꯑꯦ ꯈꯪꯗꯦ꯫ ꯁꯤꯁꯦ ꯀꯪꯍꯜꯂꯒꯅꯦ ꯃꯁꯂꯥ ꯃꯍꯤ ꯍꯥꯞꯄꯒꯦ꯫ ꯃꯁꯂꯥ ꯃꯍꯤ ꯅꯩꯔꯒ ꯂꯣꯏꯔꯦ ꯃꯌꯥꯝ꯫ ꯁꯤꯗ ꯂꯩꯔꯦ, ꯃꯁꯂꯥ ꯃꯍꯤ ꯅꯣꯏꯔꯦ ꯃꯌꯥꯝ꯫ ꯅꯩꯔ ꯊꯝꯃꯦꯕꯀꯣ꯫ ꯃꯌꯥꯝꯁꯤꯒ ꯂꯩꯔꯦ, ꯃꯁꯂꯥ ꯃꯍꯤ ꯀꯪꯗꯣꯔꯦ꯫ ꯑꯗꯨ ꯉꯥꯁꯦ ꯍꯥꯞꯆꯜꯂꯦ ꯃꯌꯥꯝꯀꯣ, ꯉꯔꯥꯡꯗꯩ ꯉꯧꯕꯅꯤꯅꯅꯦ꯫ ꯍꯥꯞꯆꯜꯂꯒ ꯇꯣꯏꯔ ꯍꯥꯎꯔꯅꯦꯕ꯫ ꯉꯧꯕꯗꯒꯤ ꯑꯗꯨꯝ ꯍꯥꯞꯆꯜꯂꯦ ꯃꯌꯥꯝ꯫ ꯁꯤꯒ ꯂꯩꯔꯦ ꯃꯍꯤ ꯍꯥꯞꯅꯕꯒꯤ꯫ ꯉꯥꯁꯦꯅꯦꯀꯣ ꯃꯌꯥꯝ, ꯑꯩꯗꯤ ꯉꯥꯁꯦ ꯉꯔꯥꯡꯗꯒꯤ, ꯅꯍꯥꯟꯗꯒꯤ ꯉꯧꯕꯅꯤꯅꯀꯣ, ꯉꯔꯥꯡ ꯆꯔꯥ ꯑꯃ ꯊꯣꯡꯉꯦ, ꯂꯩꯔꯛꯄ ꯅꯨꯃꯤꯠꯇꯗꯤ ꯊꯣꯡꯗ꯭ꯔꯦꯕ ꯑꯩꯀꯣ꯫ ꯑꯗꯨꯅ ꯑꯩꯅ ꯉꯥꯁꯦ, ꯍꯥꯏꯗꯤ ꯀꯩꯅꯣ ꯇꯧꯕꯗꯒꯤꯅꯦ, ꯃꯁꯂꯥ ꯃꯍꯤꯗꯒꯤ ꯄꯨꯟꯅ ꯉꯧꯁꯜꯂꯦꯕꯀꯣ, ꯍꯥꯏꯗꯤ ꯀꯩꯅꯣ ꯇꯧꯅꯕ, ꯍꯥꯏꯗꯤ ꯍꯥꯎꯅꯕꯒꯤꯅꯦ, ꯈꯔ ꯇꯣꯏꯅꯕꯒꯤꯀꯣ꯫ ꯑꯗꯣ ꯂꯣꯏꯔꯒ ꯑꯃꯨꯛ ꯌꯦꯡꯍꯟꯖꯔꯛꯀꯦ ꯃꯌꯥꯝ꯫ ꯃꯁꯂꯥ ꯃꯍꯤꯁꯦ ꯑꯝꯇ ꯀꯪꯍꯟꯈꯤꯒꯦꯕꯀꯣ꯫ ꯃꯌꯥꯝ, ꯍꯤꯟꯖꯥꯡ ꯊꯣꯡꯕ ꯂꯣꯏꯔꯦꯕꯀꯣ꯫ ꯂꯣꯏꯕꯗꯣ ꯃꯄꯥ ꯂꯥꯛꯑꯅꯤ, ꯃꯥ ꯂꯥꯛꯑꯒ ꯑꯣꯏꯅ ꯆꯥꯔꯒꯦ꯫ ꯃꯥ ꯂꯝꯕꯤꯗ ꯊꯣꯛꯂꯛꯑꯦ ꯍꯥꯏꯌꯦꯕꯀꯣ꯫ ꯑꯗꯣ ꯑꯩꯈꯣꯏ ꯑꯅꯤꯇ ꯆꯥꯕꯗꯣ ꯍꯥꯎꯔꯣꯏꯕꯀꯣ, ꯑꯗꯨꯏꯗꯤ ꯃꯤ ꯂꯤꯛꯄꯅꯤꯅꯅꯦ꯫ ꯑꯗꯣ ꯃꯥ ꯂꯥꯛꯑꯒ ꯑꯣꯏꯅ ꯆꯥꯔꯒꯦ ꯃꯌꯥꯝ꯫ ꯏꯆꯥꯅꯨꯄꯤ ꯉꯥꯏꯍꯥꯛ ꯂꯥꯏꯔꯤꯛꯅꯦ, ꯍꯥꯏꯗꯤ ꯑꯩꯅ ꯆꯥꯛ ꯊꯣꯡꯉꯒ ꯃꯥꯅ ꯇꯧꯕꯗꯣ ꯀꯩꯁꯨ ꯐꯖꯅ ꯇꯧꯗꯦ, ꯑꯉꯥꯡꯅꯤꯅꯀꯣ꯫ ꯃꯅꯥꯛꯇ ꯐꯝꯕꯤꯕꯒꯤ ꯃꯊꯧ ꯇꯥꯏꯌꯦꯕꯀꯣ꯫ ꯃꯅꯥꯛꯇ ꯐꯝꯕꯒꯤ ꯃꯊꯧ ꯇꯥꯏ꯫ ꯑꯗꯣ ꯐꯝꯃꯒ ꯉꯥꯏꯍꯥꯛ ꯇꯧꯍꯜꯂꯅꯤ, ꯑꯗꯨꯒ ꯑꯩ ꯆꯥꯛ ꯆꯥꯔꯅꯤ꯫ ꯍꯣꯔꯦꯟ ꯌꯦꯡꯍꯜꯂꯛꯑꯒꯦ ꯃꯌꯥꯝ ꯍꯤꯟꯖꯥꯡꯗꯣ꯫ ꯑꯩ ꯉꯥꯏꯍꯥꯛꯇꯪ ꯐꯦꯟ ꯃꯈꯥꯗ ꯐꯝꯃꯤ ꯃꯌꯥꯝ꯫ ꯂꯩꯔꯦ ꯉꯥ ꯊꯣꯡꯕꯗꯣ꯫ ꯉꯥ ꯍꯥꯏꯗꯤꯀꯣ, ꯉꯔꯥꯡꯒꯤꯗꯨꯅ ꯐꯖꯅ ꯊꯣꯡꯉꯦ, ꯉꯁꯤꯅ ꯑꯃꯨꯛꯀꯣ ꯈꯥꯃꯦꯟ ꯍꯥꯞꯄꯒ ꯃꯇꯨꯝ ꯃꯔꯤ ꯊꯣꯡꯖꯤꯟꯕꯗꯨꯅꯤ ꯃꯌꯥꯝ꯫ ꯍꯥꯎꯗꯧ ꯃꯥꯟꯕ꯭ꯔꯥ ꯌꯦꯡꯉꯨ ꯃꯌꯥꯝ꯫ ꯆꯥꯅꯕ ꯇꯧꯔꯒꯦ꯫ ꯑꯗꯨꯑꯣꯏꯗꯤ ꯂꯣꯏꯔꯦ ꯊꯣꯡꯕ꯫ ꯃꯌꯥꯝ, ꯃꯃꯥꯡꯒꯤ ꯆꯤꯌꯥꯔ ꯑꯅꯤꯗꯣ ꯇꯦꯛꯈ꯭ꯔꯦꯕꯀꯣ꯫ ꯅꯨꯄꯤꯁꯤꯅꯅꯦ ꯎꯞꯁꯜꯂ ꯎꯞꯁꯜꯂ ꯆꯣꯡꯕꯤ ꯁꯥꯟꯅꯕꯗ ꯑꯅꯤꯈꯛ ꯂꯩꯔꯛꯏꯕꯀꯣ꯫ ꯑꯃꯗ ꯀꯌꯥ ꯍꯥꯏꯕ? 450, 450 ꯄꯤꯌꯦꯀꯣ꯫ ꯑꯃꯐꯥꯎ ꯇꯥꯔꯛꯇ꯭ꯔꯣ? ꯑꯃꯐꯥꯎ ꯇꯥꯗ꯭ꯔꯣ? ꯑꯗꯨꯕꯨ ꯈꯔ ꯇꯥꯔꯛꯏꯅꯦ ꯃꯌꯥꯝ꯫ ꯍꯣꯡꯕ꯭ꯔꯥ ꯇꯥꯡꯕ꯭ꯔꯥ ꯃꯌꯥꯝ ꯀꯃꯦꯟꯗ ꯏꯕꯤꯔꯝꯃꯨ꯫ 450, 450 ꯄꯤꯌꯦ ꯆꯤꯌꯥꯔꯁꯦ ꯑꯃꯗ꯫ ꯑꯗꯨꯝ ꯐꯖꯩ, ꯐꯖꯕꯗꯤ꯫ ꯑꯩꯈꯣꯏꯗ ꯆꯦꯛꯁꯜꯂꯤ꯫ ꯃꯃꯥꯡꯒꯤꯗꯣ ꯎꯞꯁꯜꯂ ꯎꯞꯁꯜꯂ ꯃꯥ ꯆꯣꯡꯕꯗ ꯂꯣꯏ ꯊꯤꯗꯣꯛꯈ꯭ꯔꯦ ꯃꯌꯥꯝ꯫ ꯐꯖꯩ ꯐꯖꯗꯦ ꯃꯌꯥꯝ ꯀꯃꯦꯟꯗ ꯏꯕꯤꯔꯝꯃꯨꯀꯣ꯫ ꯆꯤꯌꯥꯔ ꯀꯂꯔꯁꯦ, ꯀꯂꯔꯁꯤꯗꯤ ꯈꯔ ꯆꯝꯃ ꯃꯥꯜꯂꯦ꯫ ꯃꯌꯥꯝ, ꯃꯦꯒꯤꯒ ꯄꯥꯄꯔꯒ ꯂꯩꯔꯛꯏ ꯃꯄꯥꯅ, ꯕꯨꯟꯖꯤꯌꯥꯒ꯫ ꯕꯨꯟꯖꯤꯌꯥꯗꯨ ꯌꯦꯡꯍꯜꯂꯛꯀꯦ꯫ ꯁꯤꯗ ꯂꯩꯔꯦ ꯄꯥꯄꯔ, ꯄꯦꯀꯦꯠ ꯃꯔꯤꯒ ꯑꯣꯏꯅ ꯂꯩꯁꯜꯂꯦ꯫ ꯃꯦꯒꯤꯁꯦ ꯁꯤꯒ ꯍꯥꯞꯆꯜꯂꯒ ꯊꯝꯃꯒꯦ ꯃꯌꯥꯝ꯫ ꯍꯥꯞꯄꯒꯦ꯫ ꯍꯥꯞꯆꯜꯂꯒꯦ꯫ ꯅꯠꯇ꯭ꯔꯒꯅ ꯌꯥꯝꯃꯟꯈꯔꯦ꯫ ꯄꯅꯤꯔꯁꯤꯒ ꯁꯨꯝ ꯍꯥꯞꯆꯜꯂꯒ ꯌꯥꯟꯁꯤꯟꯗꯝꯃꯒꯦ ꯃꯌꯥꯝ꯫ ꯅꯠꯇ꯭ꯔꯒꯅ ꯃꯊꯧ ꯇꯥꯕꯗꯣ ꯑꯗꯨꯝ ꯂꯧꯊꯣꯛꯑꯒꯦ꯫ ꯑꯣ, ꯆꯟꯒꯅꯤ, ꯆꯟꯒꯅꯤ꯫ ꯁꯤꯒ ꯍꯥꯞꯄ ꯆꯜꯂꯦ, ꯆꯜꯂꯦ ꯃꯌꯥꯝ꯫ ꯌꯥꯔꯦ, ꯁꯤꯒ ꯍꯥꯞꯆꯜꯂꯦ ꯃꯌꯥꯝ꯫ ꯄꯥꯄꯔꯁꯦ ꯁꯤ ꯍꯥꯞꯆꯜꯂ ꯊꯝꯃꯒꯦ꯫ ꯃꯊꯧ ꯇꯥꯕ ꯇꯥꯕꯗꯣ ꯍꯧꯔꯒꯦ ꯃꯌꯥꯝ꯫ 100ꯒꯤ ꯂꯐꯣꯏ ꯃꯌꯥꯝ ꯐꯖꯕ꯭ꯔꯥ? ꯂꯨꯄꯥ 100ꯒꯤ, 12ꯗꯅꯦ 80 ꯄꯤꯔꯦ ꯍꯥꯏꯀꯣ꯫ ꯂꯨꯄꯥ 100ꯒꯤꯅꯤ꯫ ꯅꯨꯄꯤꯁꯦ ꯌꯥꯝ ꯆꯥꯏꯌꯦꯕ ꯃꯥꯗꯤ ꯂꯐꯣꯏ꯫ ꯐꯖꯕꯅꯤꯀꯣ ꯃꯌꯥꯝ꯫ ꯂꯩꯔꯦ, ꯁꯤꯒ ꯑꯃ ꯂꯩꯔꯦ, ꯂꯨꯄꯥ 20 20ꯅꯤ꯫ ꯁꯨꯃꯥꯏꯅ ꯁꯦꯝꯅꯤ ꯃꯌꯥꯝ ꯁꯤꯒꯁꯨ ꯌꯥꯎꯔꯤꯁꯦ꯫ ꯉꯁꯤꯅ ꯑꯅꯧꯕ ꯑꯃ, ꯅꯍꯥꯟꯒꯤꯗꯣ ꯂꯩꯔꯝꯗꯦ꯫ ꯂꯩꯅꯤ ꯆꯥꯒꯦ ꯑꯩꯅ꯫ ꯆꯥꯔꯒꯦ꯫ ꯍꯥꯎꯗꯧ ꯃꯥꯟꯕ꯭ꯔꯥ ꯃꯌꯥꯝ? ꯑꯆꯥꯕ ꯃꯤꯗꯤ ꯍꯥꯎꯗꯧ ꯃꯥꯜꯂꯦ ꯍꯥꯏꯔꯛꯀꯅꯤ, ꯍꯩꯅꯗꯕ ꯃꯤꯗꯤ ꯍꯥꯎꯔꯣꯏ꯫